ꯏꯟꯗꯤꯌꯟ ꯑꯣꯏꯜ ꯀꯣꯔꯄꯣꯔꯦꯁꯟ, IOCꯅ ꯑꯅꯧꯕ ꯀꯥꯡꯂꯣꯟ ꯑꯃ ꯁꯦꯝꯂꯛꯈ꯭ꯔꯦ꯫ LPG ꯐꯪꯗꯕꯒꯤ ꯋꯥꯊꯣꯛ ꯂꯥꯛꯂꯒꯗ꯭ꯔꯥ ꯍꯥꯏꯕꯒꯤ ꯆꯥꯎꯅ ꯃꯤꯄꯥꯏꯕ ꯂꯩꯔꯤ꯫ IOCꯅ ꯁꯦꯝꯂꯛꯄ ꯑꯅꯧꯕ ꯀꯥꯡꯂꯣꯟꯒꯤ ꯃꯇꯨꯡ ꯏꯟꯅ, ꯀꯟꯖꯨꯃꯔ ꯑꯃꯅ ꯒ꯭ꯌꯥꯁ ꯑꯦꯖꯦꯟꯁꯤꯗ ꯃꯥꯡꯖꯧꯅꯅ ꯔꯦꯖꯤꯁꯇꯔ ꯇꯧꯕ ꯃꯣꯕꯥꯏꯜ ꯅꯝꯕꯔꯅ 892722567ꯗ ꯃꯤꯁ ꯀꯣꯜ ꯑꯃ ꯄꯤꯒꯗꯕꯅꯤ ꯍꯥꯏꯔꯤ꯫ ꯇꯨꯡꯗ ꯄꯨꯡ 4ꯒꯤ ꯃꯅꯨꯡꯗ ꯗꯤꯂꯤꯚꯔꯤ ꯑꯣꯊꯦꯟꯇꯤꯀꯦꯁꯟ ꯀꯣꯗ, DAC, ꯂꯥꯛꯀꯅꯤ꯫ ꯍꯥꯏꯔꯤꯕ ꯀꯣꯗ ꯅꯝꯕꯔ ꯑꯗꯨꯕꯨ LPG ꯊꯤꯟꯕ ꯂꯥꯛꯄ ꯃꯤꯑꯣꯏꯗ ꯄꯤꯈꯤꯒꯗꯕꯅꯤ ꯍꯥꯏꯔꯤ꯫ ꯑꯗꯨꯝ ꯑꯣꯏꯅꯃꯛ, DAC ꯐꯪꯂꯕꯁꯨ ꯒ꯭ꯌꯥꯁ ꯁꯤꯂꯤꯟꯗꯔ ꯔꯤꯐꯤꯜ ꯇꯧꯗꯨꯅ ꯊꯤꯜꯂꯛꯄ ꯃꯇꯝꯗ ꯑꯦꯖꯦꯟꯁꯤ ꯑꯗꯨꯒꯤ ꯁ꯭ꯇꯣꯛ ꯂꯩꯕ ꯂꯩꯇꯕꯒꯤ ꯃꯈꯥ ꯄꯣꯟꯒꯅꯤ ꯍꯥꯏꯔꯤ꯫ ꯁꯣꯔꯁꯁꯤꯡꯒꯤ ꯃꯇꯨꯡ ꯏꯟꯅ, ꯍꯥꯏꯔꯤꯕ ꯐꯣꯟ ꯅꯝꯕꯔ ꯑꯁꯤ ꯃꯅꯤꯄꯨꯔꯗ ꯑꯣꯄꯔꯦꯠ ꯇꯧꯕ ꯍꯧꯗ꯭ꯔꯤꯕ ꯑꯁꯤꯅ ꯆꯥꯎꯅ ꯋꯥꯊꯣꯛ ꯑꯣꯏꯔꯛꯄ ꯌꯥꯏ ꯍꯥꯏꯔꯤ꯫